16 ꯗꯤꯁꯦꯝꯕꯔ 2024ꯗ ꯁꯦꯟꯇ꯭ꯔꯦꯜ ꯑꯦꯒ꯭ꯔꯤꯀꯜꯆꯔꯦꯜ ꯌꯨꯅꯤꯚꯔꯁꯤꯇꯤ ꯂꯨꯆꯤꯡꯕꯒꯤ ꯔꯦꯖꯤꯁꯇ꯭ꯔꯥꯔꯅ ꯊꯣꯛꯄ ꯑꯣꯔꯗꯔ ꯑꯃꯅ ꯍꯥꯏꯔꯤꯕ ꯑꯩꯈꯣꯏꯒꯤ ꯃꯁꯤꯗ ꯑꯩꯈꯣꯏ 3 ꯖꯅꯋꯥꯔꯤ ꯑꯃꯗꯤ 4 ꯖꯅꯋꯥꯔꯤ 2025ꯇ ꯂꯧꯒꯗꯕ ꯃꯔꯨ ꯄꯣꯁ ꯆꯍꯨꯝ, LDC, UDC ꯑꯃꯗꯤ ꯐꯤꯜ ꯀꯝ ꯂꯦꯕꯣꯔꯦꯇꯔꯤ ꯑꯦꯁꯤꯁꯇꯦꯟ ꯍꯥꯏꯔꯤꯕ ꯄꯣꯁ ꯆꯍꯨꯝꯁꯤꯒꯤ ꯑꯦꯛꯖꯥꯝ ꯁꯦꯟꯇꯔ ꯄꯤꯔꯛꯄ ꯃꯇꯝꯗ ꯍꯥꯏꯔꯤꯕ ꯌꯨꯅꯤꯚꯔꯁꯤꯇꯤꯁꯤꯒꯤ ꯍꯦꯗꯀ꯭ꯋꯥꯔꯇꯔ ꯑꯣꯏꯔꯤꯕ ꯃꯅꯤꯄꯨꯔ ꯁ꯭ꯇꯦꯠꯇ ꯁꯦꯟꯇꯔ ꯑꯃꯠꯇ ꯄꯤꯔꯛꯇꯕꯁꯤ ꯈ꯭ꯋꯥꯏꯗꯒꯤ ꯂꯥꯏꯕꯛ ꯊꯤꯕ ꯑꯃꯗꯤ ꯑꯁꯤꯒꯨꯝꯕ ꯊꯧꯑꯣꯡꯁꯤ ꯑꯩꯈꯣꯏ ꯗꯦꯁꯥꯝꯒꯤ ꯃꯥꯏꯀꯩꯗꯒꯤ ꯑꯀꯟꯕ ꯃꯑꯣꯡꯗ ꯀꯟꯗꯦꯝ ꯇꯧꯖꯔꯤ꯫ ꯃꯔꯝꯗꯤ ꯑꯩꯈꯣꯏꯒꯤ ꯁꯤꯗꯒꯤ ꯊꯥꯒꯗꯧꯔꯤꯕ, ꯍꯥꯏꯔꯤꯕ ꯄꯣꯁ ꯆꯍꯨꯝꯁꯤꯗ ꯊꯥꯒꯗꯧꯔꯤꯕ ꯀꯦꯟꯗꯤꯗꯦꯠꯁꯤꯡꯅ ꯍꯥꯏꯕꯤꯕꯒꯤ ꯃꯇꯨꯡ ꯏꯟꯅ ꯃꯁꯤꯡꯁꯦ ꯑꯁꯨꯛꯀꯤ ꯃꯇꯤꯛ ꯌꯥꯝꯃꯤ꯫ ꯂꯣꯏꯅꯅ ꯀꯔꯤꯒꯨꯝꯕ ꯁ꯭ꯇꯦꯠꯁꯤꯗ ꯃꯁꯤꯒꯤ ꯑꯦꯛꯖꯥꯝꯁꯤ ꯊꯥꯕꯒꯤ ꯈꯨꯗꯣꯡꯆꯥꯕ ꯂꯩꯇ ꯇꯥꯔꯒꯗꯤ ꯃꯈꯣꯏꯅ ꯄꯤꯔꯤꯕ ꯇꯣꯉꯥꯟ ꯇꯣꯉꯥꯟꯕ ꯌꯨꯝꯊꯪꯅꯕ ꯁ꯭ꯇꯦꯠꯁꯤꯡꯒꯤ ꯁꯦꯟꯇꯔꯁꯤꯡꯁꯤꯗ ꯆꯠꯄ ꯃꯇꯝꯗ ꯍꯧꯖꯤꯛ ꯑꯣꯏꯔꯤꯕ ꯆꯍꯤ 2 ꯐꯥꯖꯔꯛꯀꯗꯧꯕ ꯂꯩꯕꯥꯛꯀꯤ ꯐꯤꯕꯝ ꯑꯁꯤꯅ, ꯀꯟꯐ꯭ꯂꯤꯛ ꯑꯁꯤꯅ ꯃꯔꯝ ꯑꯣꯏꯔꯀꯥꯟꯗ ꯕꯥꯏ ꯔꯣꯗꯇ ꯆꯠꯄꯒꯤ ꯈꯨꯗꯣꯡꯆꯥꯕ ꯂꯩꯇꯕ, ꯇꯉꯥꯏ ꯐꯗꯅ ꯐ꯭ꯂꯥꯏꯠꯇ ꯆꯠꯂꯛꯀꯗꯧꯕꯅ ꯃꯔꯝ ꯑꯣꯏꯔꯀꯥꯟꯗ ꯑꯆꯧꯕ ꯑꯦꯛꯁꯄꯦꯟꯗꯤꯆꯔ ꯑꯃ ꯀꯦꯟꯗꯤꯗꯦꯠꯁꯤꯡꯅ ꯄꯨꯊꯣꯛꯄꯒꯤ ꯃꯊꯧ ꯇꯥꯔꯛꯄ꯫ ꯑꯁꯤꯒꯨꯝꯕ ꯐꯤꯕꯝ ꯑꯁꯤꯗ ꯇꯁꯦꯡꯅ ꯑꯦꯛꯖꯥꯝꯁꯤꯒꯤꯗꯃꯛꯇ ꯃꯥꯏ ꯄꯥꯛꯅꯅꯕ ꯍꯣꯠꯅꯔꯛꯄ ꯀꯦꯟꯗꯤꯗꯦꯠ ꯀꯌꯥ ꯑꯩꯈꯣꯏ ꯆꯠꯄ ꯉꯝꯗꯗꯅ ꯃꯄꯨꯟꯁꯤꯒꯤ ꯑꯃꯨꯛꯇꯪ ꯐꯪꯕ ꯈꯨꯗꯣꯡꯆꯥꯕ ꯀꯌꯥ ꯑꯩꯈꯣꯏ ꯃꯥꯡꯈꯤꯕ ꯌꯥꯕꯒꯤ ꯐꯤꯕꯝ ꯑꯃ ꯂꯩꯕꯁꯦ, ꯃꯁꯤ ꯑꯩꯈꯣꯏ ꯗꯦꯁꯥꯝꯅ ꯀꯦꯟꯗꯤꯗꯦꯠ ꯃꯌꯥꯝꯒꯤ ꯌꯦꯡꯖꯔꯒ ꯇꯔꯥꯏꯅ ꯂꯧꯗꯦ꯫ ꯃꯔꯝ ꯑꯁꯤꯅ ꯑꯊꯨꯕ ꯃꯇꯝꯗ ꯃꯁꯤꯒꯤ ꯌꯨꯅꯤꯚꯔꯁꯤꯇꯤꯁꯤꯒꯤ ꯑꯩꯈꯣꯏ ꯆꯥꯟꯁꯦꯂꯔ, ꯚꯥꯏꯁ ꯆꯥꯟꯁꯦꯂꯔ, ꯔꯦꯖꯤꯁꯇ꯭ꯔꯥꯔ ꯑꯗꯨ ꯂꯩꯕꯤꯔꯤꯕ ꯇꯣꯉꯥꯟ ꯇꯣꯉꯥꯟꯕ ꯑꯩꯈꯣꯏ ꯔꯦꯁꯄꯣꯟꯁꯤꯕꯜ ꯑꯣꯏꯕ ꯄꯣꯁ ꯈꯨꯗꯤꯡꯃꯛꯅ ꯑꯩꯈꯣꯏ ꯈꯟꯅꯕꯤꯔꯀꯥꯟꯗ ꯁ꯭ꯇꯦꯠꯁꯤꯗꯁꯨ ꯃꯁꯤꯒꯤ ꯁꯦꯟꯇꯔ ꯑꯃ ꯄꯤꯔꯒ ꯁ꯭ꯇꯦꯠꯁꯤꯗꯒꯤ ꯁꯔꯨꯛ ꯌꯥꯒꯗꯧꯔꯤꯕ ꯀꯦꯟꯗꯤꯗꯦꯠ ꯈꯨꯗꯤꯡꯃꯛ ꯁ꯭ꯇꯦꯠꯁꯤꯗ ꯊꯥꯍꯟꯕ ꯉꯝꯅꯅꯕꯒꯤ ꯊꯕꯛ ꯂꯧꯈꯠꯐꯝ ꯊꯣꯛꯏ꯫ ꯂꯣꯏꯅꯅ ꯁ꯭ꯇꯦꯠ ꯒꯚꯔꯟꯃꯦꯟꯠꯅꯁꯨ ꯍꯧꯖꯤꯛ ꯑꯣꯏꯔꯤꯕ ꯂꯩꯕꯥꯛꯀꯤ ꯐꯤꯕꯝꯁꯤꯗ ꯊꯦꯡꯅꯔꯤꯕ ꯃꯤꯌꯥꯝꯒꯤ ꯑꯋꯥꯕ ꯃꯌꯥꯝꯁꯤ ꯌꯦꯡꯕꯤꯔꯀꯥꯟꯗ ꯃꯔꯤ ꯂꯩꯅꯕ ꯃꯤꯅꯤꯁꯇ꯭ꯔꯤ ꯑꯗꯨꯒ ꯌꯨꯅꯤꯚꯔꯁꯤꯇꯤ ꯑꯁꯤꯒꯤ ꯑꯩꯈꯣꯏꯒꯤ ꯑꯣꯊꯣꯔꯤꯇꯤꯗ ꯁ꯭ꯇꯦꯠ ꯒꯚꯔꯟꯃꯦꯟꯠꯅꯁꯨ ꯑꯩꯈꯣꯏ ꯇꯛꯁꯤꯟꯕꯤꯔꯒ ꯁ꯭ꯇꯦꯠꯁꯤꯗ ꯃꯁꯤꯒꯤ ꯁꯦꯟꯇꯔꯁꯤꯡꯁꯤ ꯄꯤꯍꯟꯐꯝ ꯊꯣꯛꯏ ꯍꯥꯏꯗꯅ ꯗꯦꯁꯥꯝꯒꯤ ꯃꯥꯏꯀꯩꯗꯒꯤ ꯁ꯭ꯇꯦꯠ ꯂꯩꯉꯥꯛꯀꯤ ꯄꯨꯛꯅꯤꯡꯁꯨ ꯆꯤꯡꯁꯤꯟꯖꯔꯤ꯫ ꯂꯣꯏꯅꯅ ꯑꯁꯤꯒꯤ ꯃꯦꯇꯔꯁꯤꯒꯤ ꯃꯇꯥꯡꯗ ꯃꯔꯤ ꯂꯩꯅꯕ ꯃꯤꯅꯤꯁꯇ꯭ꯔꯤ ꯑꯗꯨꯒ ꯌꯨꯅꯤꯚꯔꯁꯤꯇꯤꯒꯤ ꯑꯣꯊꯣꯔꯤꯇꯤ ꯑꯗꯨꯒ ꯏꯚꯟ ꯁ꯭ꯇꯦꯠ ꯒꯚꯔꯟꯃꯦꯟꯠꯇꯁꯨ ꯑꯩꯈꯣꯏꯅ ꯑꯏꯕ ꯆꯦ ꯑꯊꯨꯕ ꯃꯇꯝꯗ ꯄꯤꯁꯤꯜꯂꯒ ꯑꯩꯈꯣꯏ ꯇꯛꯁꯤꯟꯖꯔꯒꯅꯤ ꯍꯥꯏꯗꯅꯁꯨ ꯃꯦꯗꯤꯌꯥꯒꯤ ꯈꯨꯠꯊꯥꯡꯗ ꯊꯝꯖꯔꯤ꯫ ꯂꯣꯏꯅꯅ ꯉꯁꯤꯒꯤ ꯁꯤꯒ ꯍꯥꯏꯐꯦꯠ ꯃꯔꯤ ꯂꯩꯅꯅ ꯑꯩꯈꯣꯏꯅ ꯈꯤꯇꯪ ꯑꯃ ꯍꯥꯞꯆꯤꯟꯍꯧꯕꯁꯤ, ꯍꯥꯏꯔꯤꯕ ꯌꯨꯅꯤꯚꯔꯁꯤꯇꯤꯁꯤ ꯃꯈꯥꯗ ꯀꯟꯁꯇꯤꯇ꯭ꯌꯨꯌꯦꯟꯠ ꯀꯣꯂꯦꯖ ꯑꯃ ꯑꯣꯏꯔꯤꯕ ꯀꯣꯂꯦꯖ ꯑꯣꯐ ꯑꯦꯒ꯭ꯔꯤꯀꯜꯆꯔ ꯏꯔꯣꯏꯁꯦꯝꯕꯒꯤ ꯗꯤꯟꯁꯤ ꯍꯧꯖꯤꯛ ꯐꯥꯎꯕꯗ ꯔꯤꯒꯨꯂꯔ ꯗꯤꯟ ꯑꯃ ꯂꯩꯇꯅ ꯂꯩꯔꯤ꯫ ꯍꯥꯏꯔꯤꯕ ꯔꯤꯒꯨꯂꯔ ꯗꯤꯟ ꯈꯟꯕꯒꯤ ꯄ꯭ꯔꯣꯁꯦꯁ ꯑꯁꯤ 5th August 2024ꯗ ꯌꯨꯅꯤꯚꯔꯁꯤꯇꯤ ꯑꯁꯤꯒꯤ ꯔꯦꯖꯤꯁꯇ꯭ꯔꯥꯔꯅ ꯊꯣꯛꯈꯤꯕ ꯅꯣꯇꯤꯁ ꯑꯃꯅ ꯑꯗꯒꯤ ꯇꯧꯔꯒ ꯍꯧꯖꯤꯛ ꯐꯥꯎꯕꯗ ꯆꯠꯊꯔꯒ ꯂꯥꯛꯄꯅꯤ꯫ ꯑꯗꯨ ꯍꯧꯖꯤꯛ ꯊꯥ 4 ꯈꯔ ꯍꯦꯟꯅ ꯍꯦꯟꯖꯜꯂꯛꯑꯦ꯫ ꯑꯗꯨꯕꯨ ꯍꯧꯖꯤꯛ ꯐꯥꯎꯕꯗ ꯃꯁꯤꯒꯤ ꯄ꯭ꯔꯣꯁꯦꯁꯁꯤ ꯂꯣꯏꯁꯤꯟꯗꯅ ꯊꯝꯃꯒꯁꯨ ꯃꯇꯝ ꯃꯇꯝꯒꯤ ꯏꯟꯆꯥꯔꯖ ꯏꯟꯆꯥꯔꯖ ꯍꯥꯏꯗꯅ ꯇꯧꯕꯒꯤ ꯊꯧꯑꯣꯡꯁꯦ ꯃꯁꯤ ꯌꯥꯝ ꯆꯨꯝꯗꯕ ꯊꯧꯑꯣꯡ ꯑꯃꯅꯤ꯫ ꯃꯁꯤ ꯃꯈꯥ ꯇꯥꯅ ꯇꯧꯐꯝ ꯊꯣꯛꯇꯦ꯫ ꯃꯔꯝ ꯑꯁꯤꯅ ꯑꯊꯨꯕ ꯃꯇꯝꯗ ꯃꯁꯤꯒꯤ ꯇꯣꯉꯥꯟ ꯇꯣꯉꯥꯟꯕ ꯑꯩꯈꯣꯏꯒꯤ ꯃꯁꯤꯒꯤ ꯀꯣꯂꯦꯖꯁꯤꯡꯒꯤ ꯗꯤꯟ ꯈꯟꯕ, ꯑꯗꯨꯒ ꯃꯥꯒꯤ ꯃꯔꯨꯑꯣꯏꯕ ꯍꯦꯗꯀ꯭ꯋꯥꯔꯇꯔꯒꯤ ꯗꯥꯏꯔꯦꯛꯇꯔ ꯑꯣꯐ ꯏꯟꯁꯇ꯭ꯔꯛꯁꯟꯒ ꯍꯥꯏꯔꯤꯕ ꯃꯌꯥꯝꯁꯤ ꯈꯜꯂꯒ ꯃꯁꯤ ꯔꯤꯒꯨꯂꯔ ꯑꯣꯏꯅ ꯊꯝꯕꯤꯅꯅꯕ ꯑꯩꯈꯣꯏ ꯃꯔꯤ ꯂꯩꯅꯕꯁꯤꯡꯅ ꯃꯁꯤꯒꯤ ꯄ꯭ꯔꯣꯁꯦꯁꯁꯤ ꯊꯨꯅ ꯂꯣꯏꯁꯤꯟꯕꯤꯌꯨ, ꯅꯠꯇ꯭ꯔꯒꯗꯤ ꯂꯩꯁꯥꯝꯗꯤ ꯁꯨꯝ ꯑꯩꯈꯣꯏ ꯇꯧꯔꯤ ꯇꯧꯔꯤ ꯍꯥꯏꯔꯒ ꯁꯨꯝ ꯑꯩꯈꯣꯏ ꯅꯝꯁꯤꯜꯂꯒ ꯊꯝꯃꯒ ꯇꯧꯕꯒꯤ ꯊꯧꯑꯣꯡꯁꯤ ꯑꯩꯈꯣꯏ ꯌꯦꯡꯗꯨꯅ ꯂꯩꯔꯣꯏ꯫ ꯑꯗꯨꯅ ꯑꯩꯈꯣꯏ ꯈꯣꯡꯖꯪ ꯀꯌꯥ ꯆꯪꯁꯤꯜꯂꯛꯅꯕ ꯁꯦꯝ ꯁꯥꯔꯤ꯫